ꯁꯛ ꯊꯤꯖꯕꯩ ꯋꯥꯇꯅꯤ ꯀꯥꯏ ꯋꯥꯔꯤꯗꯣ꯫ ꯑꯩ ꯍꯤꯡ ꯂꯩꯔꯝꯃꯤ ꯅꯣꯏ꯫ ꯈꯣꯡ ꯀꯞꯄꯩꯔꯕ? ꯄꯣꯛꯄ ꯂꯣꯏꯕꯒ ꯑꯗꯨꯝ꯫ ꯍꯥꯏ ꯃꯌꯥꯝ, ꯑꯩꯒꯤ ꯆꯦꯅꯦꯜꯗ ꯑꯃꯨꯛꯀ ꯍꯟꯅ ꯇꯔꯥꯝꯅ ꯑꯣꯛꯆꯔꯤ, ꯂꯣꯏꯅꯅ ꯈꯨꯔꯨꯝꯖꯔꯤ꯫ ꯑꯩꯈꯣꯏ ꯉꯁꯤ ꯑꯃꯨꯛꯀ ꯂꯥꯛꯑꯦ꯫ ꯑꯗꯣ ꯑꯗꯥꯂꯤꯗ ꯄꯣꯠ ꯊꯥꯕꯒꯤ ꯅꯍꯥꯟ ꯊꯥꯔꯝꯕ ꯃꯌꯥꯝꯁꯤꯡꯗꯣ ꯂꯣꯏꯅ ꯆꯥꯎꯔꯦ꯫ ꯑꯗꯨꯗꯨꯅ ꯃꯈꯣꯡ ꯈꯣꯞꯀꯠꯄ ꯈꯔ, ꯇꯥꯈꯠꯄ ꯈꯔ ꯇꯧꯕ ꯂꯥꯛꯏꯅꯤ꯫ ꯑꯗꯣ ꯑꯩꯗꯤ ꯌꯥꯎꯗ꯭ꯔꯦ꯫ ꯃꯣꯏ ꯇꯥꯈꯠꯂꯦ꯫ ꯑꯩ ꯌꯨꯝꯗ ꯍꯜꯂꯦ ꯍꯧꯖꯤꯛ꯫ ꯑꯩꯗꯤ ꯉꯝꯗꯦꯕ, ꯌꯣꯠꯇꯣ ꯄꯥꯏꯅ ꯌꯣꯠ ꯁꯨꯕ ꯈꯣꯠꯄꯗꯣ ꯉꯝꯗ꯭ꯔꯤꯕꯅꯤꯅ ꯁꯨꯗꯦ꯫ ꯑꯗꯨꯝ ꯃꯣꯏꯅ ꯑꯗꯨꯝ ꯁꯨꯔꯦ꯫ ꯇꯨ꯫ ꯁꯤ ꯃꯄꯥꯁꯤꯃꯅꯤ꯫ ꯁꯤ ꯅꯍꯥꯟ ꯊꯥꯔꯝꯕꯗꯣ ꯌꯦꯡꯉꯨꯅꯦ, ꯆꯥꯎꯔꯦ꯫ ꯍꯧꯖꯤꯛ ꯃꯈꯣꯡ ꯈꯣꯞꯀꯠꯂꯤꯅꯤ꯫ ꯐꯖ ꯐꯖꯔꯝꯃꯦ ꯀꯣꯂꯋꯥꯏꯁꯤꯡꯁꯦ꯫ ꯑꯩꯈꯣꯏꯒꯤ ꯊꯥꯕꯗꯨꯅꯤ ꯁꯤꯅ꯫ ꯀꯔꯤ ꯃꯣꯇꯣꯔꯅꯣ? ꯑꯗꯩ ꯁꯤꯁꯦ ꯐꯗꯤꯒꯣꯝ ꯊꯥꯅꯦꯅ ꯇꯧꯕꯗꯨꯔꯣ ꯁꯦ? ꯁꯤ ꯃꯔꯛꯁꯦ ꯀꯣꯂꯥꯏ ꯈꯔ ꯇꯧꯔꯤꯁꯤꯅ ꯀꯩꯗꯧꯕ? ꯇꯥꯍꯧꯕ꯭ꯔꯣ ꯁꯦ? ꯅꯝꯁꯟꯕꯗꯤ ꯑꯣꯏꯔꯔꯣꯏ, ꯁꯨꯃꯥꯏꯅ ꯃꯊꯣꯡ ꯃꯔꯝ ꯅꯥꯏꯗꯕꯤꯗ꯫ ꯄꯥꯜꯂꯛꯀꯗ꯭ꯔꯥ ꯁꯤꯕꯣ? ꯄꯥꯜꯂꯛꯀꯗ꯭ꯔꯥ? ꯁꯤ ꯀꯪꯕ ꯌꯥꯎꯏꯗꯨ, ꯁꯤ ꯀꯣꯂꯥꯏꯁꯦ꯫ ꯃꯈꯣꯡ ꯈꯣꯝꯖꯤꯜꯂꯤꯅꯦ꯫ ꯃꯈꯣꯡ ꯇꯥꯈꯠꯂꯤꯅꯦ꯫ ꯁꯤꯗꯤ ꯌꯦꯡꯉꯨꯅꯦ, ꯍꯥꯟꯅ ꯊꯥꯈꯤꯕ ꯀꯣꯂꯥꯏꯗꯣ ꯄꯥꯜꯂꯦ ꯌꯦꯡꯉꯨꯅꯦ꯫ ꯄꯥꯜꯂꯦ ꯇꯨ꯫ ꯁꯤꯗꯤ ꯀꯣꯂꯥꯏꯁꯦ ꯄꯥꯜꯂꯦ ꯇꯨ꯫ ꯁꯤꯗꯤ ꯂꯣꯏ ꯄꯥꯜꯂꯦ꯫ ꯁꯤꯗꯤ ꯆꯥꯕ ꯌꯥꯔꯅꯤ꯫ ꯁꯤꯅ ꯃꯃꯥ ꯍꯣꯏꯒꯤꯗꯨꯅꯤ꯫ ꯄꯄꯥꯅ ꯉꯄꯥꯏ ꯂꯩꯍꯧꯔꯦꯕ꯫ ꯍꯥꯏꯗꯤ ꯑꯩꯈꯣꯏꯗꯤ ꯕꯖꯥꯔ ꯅꯨꯃꯤꯠ ꯅꯠꯇ꯭ꯔꯗꯤ ꯉꯥꯁꯦ ꯐꯪꯗꯦꯕ꯫ ꯑꯗꯨ ꯑꯣꯏꯁꯨ ꯌꯨꯝꯗ ꯂꯥꯛꯄꯗꯨꯒ ꯂꯧꯍꯧꯔꯦ꯫ ꯌꯨꯝꯗ ꯉꯥ ꯌꯣꯟꯕ ꯂꯥꯛꯑꯝꯃꯦ꯫ ꯄꯨꯔꯥ ꯖꯪꯒꯜꯅꯤ ꯌꯦꯡꯉꯣ꯫ ꯃꯤꯒ ꯃꯥꯡꯈ꯭ꯔꯗꯤ ꯊꯤ ꯈꯪꯉꯣꯏꯗꯕ ꯃꯥꯟꯕꯅꯦ ꯃꯐꯝꯁꯦ꯫ ꯑꯗꯣ ꯉꯥ ꯌꯣꯟꯕ ꯂꯥꯛꯏ, ꯑꯗꯣ ꯉꯄꯥꯏ ꯂꯧꯍꯧꯔꯦ, ꯑꯗꯨ ꯊꯣꯡꯉꯨꯔꯒꯦ ꯃꯌꯥꯝ꯫ ꯀꯃꯥꯏ ꯀꯃꯥꯏꯅ ꯊꯣꯡꯕ, ꯑꯩꯁꯦ ꯆꯥꯛ ꯍꯤꯟꯖꯥꯡ ꯊꯣꯡꯕ ꯌꯥꯝ ꯍꯩꯒꯟꯗꯦꯕ꯫ ꯍꯥꯏꯗꯤ ꯈꯪꯗꯦ꯫ ꯑꯩꯈꯣꯏ ꯇꯥꯆꯧꯅ ꯀꯩ ꯍꯥꯏ ꯈꯪꯕ꯭ꯔꯥ? ꯑꯩꯈꯣꯏ ꯇꯥꯆꯧꯒ ꯇꯥꯆꯧꯒꯅ ꯑꯩꯅ ꯆꯥꯛ ꯊꯣꯡꯕꯁꯦ ꯆꯥꯗꯣꯏ ꯁꯔꯨꯛ ꯍꯨ ꯆꯥꯕꯅ ꯐꯩ ꯍꯥꯏ꯫ ꯀꯩ ꯍꯥꯏꯅꯣ ꯈꯪꯗꯦ꯫ ꯆꯥꯛ ꯊꯣꯡꯕꯁꯦ ꯑꯩ ꯍꯥꯟꯅꯁꯨ ꯑꯗꯨꯝ ꯑꯇꯣꯝꯕꯤ ꯑꯣꯏꯕꯅꯤꯅꯅꯦ, ꯆꯥꯛꯁꯦ ꯆꯥꯛꯈꯨꯝꯗ ꯑꯗꯨꯝ ꯆꯪꯗꯅ ꯆꯠꯈꯤꯕ ꯌꯨꯝꯗ꯫ ꯍꯥꯏꯗꯤ ꯊꯣꯡꯕꯗꯣ ꯌꯥꯝꯅ ꯀꯩꯅꯣ ꯑꯣꯏꯈꯤꯗꯕ꯫ ꯑꯗꯩꯗꯤ ꯑꯥꯗ ꯆꯠꯂꯒ ꯑꯗꯨꯝ ꯀꯥꯕꯣꯛ ꯀꯥꯕꯣꯛꯄꯨꯗꯤ ꯊꯣꯡꯉꯦꯗꯅꯀꯣ꯫ ꯍꯩꯕ꯭ꯔꯥ ꯍꯩꯇꯕ꯭ꯔꯥ ꯑꯗꯨꯅ ꯍꯩꯒꯟꯗꯦ꯫ ꯑꯩꯈꯣꯏ ꯏꯅꯝꯃ ꯑꯍꯟꯗꯤ ꯌꯥꯝ ꯍꯩꯕꯅꯤ꯫ ꯑꯗꯣ ꯃꯣꯏꯗꯤ ꯆꯥꯛ, ꯑꯩꯈꯣꯏ ꯏꯅꯝꯃ ꯍꯣꯏꯗꯤ ꯂꯣꯏꯅ ꯆꯥꯛ ꯍꯤꯟꯖꯥꯡ ꯊꯣꯡꯕꯁꯦ ꯌꯥꯝꯃꯥꯏꯗꯧꯅ ꯏꯇꯩ ꯏꯔꯣꯜꯂꯁꯨ ꯍꯥꯎꯔ ꯄꯨꯊꯣꯔꯛꯑꯦꯕ꯫ ꯌꯥꯝ ꯍꯥꯎꯋꯦ ꯑꯩꯈꯣꯏ ꯏꯅꯝꯃ ꯑꯍꯟꯅ ꯊꯣꯡꯕꯁꯦ꯫ ꯑꯗꯣ ꯉꯁꯤꯁꯨ ꯃꯥꯏ ꯃꯇꯧ ꯇꯝꯃꯒ ꯍꯪꯉꯒ ꯊꯣꯡꯕ ꯌꯥꯕ꯭ꯔꯥ ꯌꯦꯡꯒꯦ꯫ ꯉꯄꯥꯏ ꯊꯣꯡꯉꯨꯔꯒꯦ ꯉꯁꯤ꯫ ꯑꯩꯅ ꯉꯄꯥꯏ ꯊꯣꯡꯗꯣꯏꯅꯤ꯫ ꯀꯔꯝꯕ ꯃꯑꯣꯡꯒꯤ ꯍꯤꯟꯖꯥꯡ ꯑꯣꯏꯗꯣꯔꯤꯕ ꯈꯪꯗꯦꯀꯣ꯫ ꯆꯥꯕꯕꯨ ꯌꯥꯗꯣꯏꯔꯥ ꯌꯥꯔꯣꯏꯗꯣꯏꯔꯥ ꯈꯪꯗꯦ꯫ ꯁꯤ ꯂꯣꯏꯅ ꯁꯤꯅ ꯑꯃꯨꯛ ꯀꯀꯥ ꯆꯧ ꯍꯣꯏꯒꯤꯅꯦꯕ ꯑꯩꯈꯣꯏꯒꯤ꯫ ꯁꯤꯁꯤꯅ ꯀꯥꯆꯧ ꯍꯣꯏꯒꯤꯅꯤ꯫ ꯌꯨꯝ ꯌꯧꯔꯦ꯫ ꯑꯗꯨꯒ ꯉꯥ ꯊꯣꯡꯕꯗꯣ ꯃꯌꯥꯝꯗ ꯁꯤꯌꯥꯔ ꯇꯧꯔꯒꯦꯀꯣ꯫ ꯍꯥꯎꯕ ꯃꯥꯟꯕ꯭ꯔꯥ, ꯍꯥꯎꯔꯣꯏꯗꯕ ꯃꯥꯟꯕ꯭ꯔꯥ, ꯑꯗꯨꯝ ꯃꯇꯦꯛ ꯃꯇꯦꯛ ꯍꯥꯞꯄꯛꯀꯦ, ꯌꯦꯡꯃꯤꯟꯅꯁꯤ ꯃꯌꯥꯝ꯫ ꯁꯤ ꯍꯧꯖꯤꯛ ꯑꯩꯈꯣꯏ ꯏꯅꯦꯝꯕꯣꯏ ꯑꯥꯗꯅꯦ, ꯍꯥꯏꯗꯤ ꯀꯣꯂꯤ ꯍꯋꯥꯏꯗꯣ ꯂꯨ ꯇꯥꯈꯠꯍꯧꯕꯗꯣ ꯆꯥ ꯄꯨꯔꯤꯅꯦ ꯑꯩꯅ꯫ ꯆꯥꯁꯦ ꯍꯩꯔꯒ, ꯕꯤꯁꯀꯨꯠ ꯑꯃ ꯑꯃꯗꯤ ꯌꯥꯎꯗ꯭ꯔꯦ꯫ ꯆꯥꯁꯦ ꯄꯨꯔꯒ ꯆꯠꯂꯤꯅꯤ, ꯆꯥ ꯄꯤꯊꯧꯒꯦ꯫ ꯑꯩ ꯎꯏꯗꯨ ꯃꯤꯡꯁꯦꯟꯗ꯫ ꯈꯨꯖꯥꯏꯁꯤꯗ ꯑꯩ ꯎꯔꯦ ꯌꯦꯡꯉꯨꯗꯨ꯫ ꯑꯅ ꯀꯥꯔꯩꯁꯦ ꯀꯨꯝꯃꯔꯣꯏꯗꯧꯅꯤ꯫ ꯃꯄꯪꯁꯨ ꯌꯥꯎꯗꯦ, ꯆꯥ ꯃꯍꯤ ꯉꯥꯛꯇ ꯄꯨ ꯂꯥꯛꯏ꯫ ꯀꯩꯁꯨ ꯀꯩꯝ ꯄꯨꯔꯛꯇ꯭ꯔꯦ꯫ ꯏꯁꯤꯡꯅꯤ ꯈꯧꯔꯥꯡꯉꯤ꯫ ꯃꯣꯇꯣꯔꯅꯤ꯫ ꯅꯣꯡ ꯆꯨꯗꯕꯅꯤꯅ ꯃꯨꯂꯥ ꯑꯃꯐꯥꯎ ꯄꯣꯛꯈꯥꯏꯍꯧꯗ꯭ꯔꯦ ꯃꯅꯨꯡꯒꯤꯁꯦ꯫ ꯑꯩ ꯁꯤꯔꯦ ꯃꯨꯂꯥ꯫ ꯑꯗꯩ ꯀꯩꯅꯣ, ꯍꯪꯒꯥꯝ ꯃꯔꯨ ꯂꯣꯏ ꯁꯤꯔꯦꯅꯦ꯫ ꯑꯩꯅ ꯁꯤꯗ ꯌꯥꯜꯂꯤꯕ ꯃꯨꯂꯥ꯫ ꯆꯥ ꯄꯤꯊꯛꯑꯝꯃꯦ ꯏꯅꯦꯝꯕꯣꯏ, ꯑꯗꯨꯒ ꯑꯩ ꯍꯧꯖꯤꯛ ꯆꯥꯛꯈꯨꯝꯗ ꯆꯥꯛ ꯊꯣꯡꯉꯨꯔꯅꯤ ꯍꯥꯏꯅ ꯂꯥꯛꯑꯦ꯫ ꯄꯄꯥꯅ ꯉꯥ ꯄꯥꯏ ꯂꯩꯍꯧꯕꯅꯦ, ꯑꯗꯣ ꯌꯦꯡꯉꯁꯤ꯫ ꯁꯦ꯫ ꯁꯦ ꯂꯩꯔꯦ ꯉꯥꯄꯥꯏ꯫ ꯑꯩ ꯁꯦꯝꯕ ꯍꯩꯒꯗ꯭ꯔꯥ ꯈꯪꯗꯦ꯫ ꯁꯤ ꯀꯃꯥꯏꯅ ꯃꯀꯨ ꯈꯣꯛꯄꯅꯣ ꯈꯪꯗꯦ꯫ ꯁꯤꯅꯁꯨ ꯃꯌꯥꯁꯤꯅꯔ ꯀꯩꯅꯣ ꯈꯣꯛꯅꯕꯅꯦꯕ ꯀꯟꯇꯂꯥ ꯃꯣꯏ ꯉꯥꯄꯥꯏꯁꯤꯗꯤ꯫ ꯑꯁꯤꯁꯦ ꯊꯣꯡꯉꯛꯑꯒꯦ ꯍꯧꯖꯤꯛ꯫ ꯒ꯭ꯌꯥꯁ ꯂꯣꯏꯔꯝꯃꯦ ꯈꯪꯕ꯭ꯔꯥ? ꯒ꯭ꯌꯥꯁ ꯂꯣꯏꯔꯝꯃꯦ, ꯑꯗꯨꯅ ꯂꯩꯔꯪꯗ ꯊꯣꯡꯕ ꯇꯥꯔꯤꯌꯦ ꯑꯩꯁꯦ꯫ ꯉꯁꯤ ꯂꯧꯕꯕꯨꯗꯤ ꯆꯠꯈ꯭ꯔꯦ, ꯑꯗꯨꯒ ꯅꯪꯉꯔꯣꯏꯅ 12ꯗ ꯊꯣꯡꯗꯣꯏꯁꯦ꯫ ꯑꯗꯨꯅ ꯂꯩꯔꯪꯗ ꯑꯣꯏꯅ ꯊꯣꯡꯉꯒꯦ ꯃꯌꯥꯝ꯫ ꯂꯩꯔꯦ ꯉꯥꯗꯣ꯫ ꯁꯤꯒ ꯂꯩꯔꯦ ꯉꯥꯗꯣ ꯑꯩꯅ ꯁꯦꯝꯗꯣꯛꯑꯦꯕ, ꯑꯗꯨꯅ ꯁꯦꯝꯕꯗꯣ ꯏꯊꯣꯟꯇ ꯅꯝꯃꯕꯅꯤꯅ ꯎꯠꯂꯛꯇ꯭ꯔꯦ꯫ ꯑꯗꯣ ꯁꯤꯒ ꯂꯩꯔꯦ ꯉꯥꯄꯥꯏꯗꯣ ꯁꯦꯝꯗꯣꯛꯑꯦ꯫ ꯑꯗꯨꯒ ꯁꯣꯝꯗꯅ ꯂꯩꯔꯦ ꯁꯤꯗ ꯑꯥꯂꯨ, ꯈꯥꯃꯦꯟ ꯑꯁꯤꯟꯕꯤ ꯁꯤꯡꯗꯣ ꯂꯩꯔꯦ꯫ ꯑꯗꯨꯒ ꯀꯩꯅꯣ, ꯍꯪꯒꯥꯝꯁꯨ ꯍꯥꯞꯀꯅꯦꯕ꯫ ꯍꯪꯒꯥꯝꯗꯣ ꯑꯥꯗ ꯃꯄꯥꯟꯗ ꯂꯩꯍꯧꯔꯦ, ꯑꯗꯨ ꯄꯨꯔꯛꯇ꯭ꯔꯤ꯫ ꯍꯪꯒꯥꯝꯁꯨ ꯍꯥꯞꯀꯅꯤ꯫ ꯑꯗꯨꯗꯤ ꯁꯤ ꯊꯣꯡꯉꯒꯦ ꯃꯌꯥꯝ꯫ ꯑꯗꯣ ꯑꯩꯅ ꯑꯩꯒꯤ ꯂꯥꯏꯕꯛꯁꯦ ꯂꯩꯔꯪꯗ ꯇꯝꯃꯝꯃꯦ ꯉꯁꯤꯁꯦ꯫ ꯑꯩꯗꯅꯗꯤ ꯍꯤꯟꯖꯥꯡ ꯍꯥꯎꯕꯅꯤꯗ, ꯅꯣꯡ ꯐꯥꯗꯣꯛꯁꯨ ꯑꯩꯒꯤ ꯃꯍꯥꯎ ꯇꯦꯁ ꯇꯧꯕ ꯐꯩ꯫ ꯑꯩꯅ ꯃꯥꯡꯍꯟꯗ ꯑꯝꯇ ꯐꯣꯟ ꯇꯧꯒꯦ꯫ ꯉꯥ ꯉꯧꯕ ꯂꯣꯏꯔꯒ ꯔꯦꯁꯤꯄꯤ ꯍꯪꯒꯦ, ꯀꯃꯥꯏ ꯀꯃꯥꯏ ꯊꯣꯡꯉꯗꯤ ꯀꯃꯥꯏ ꯀꯃꯥꯏ ꯍꯥꯎꯒꯦ ꯍꯥꯏ꯫ ꯍꯪꯒꯥꯝ ꯆꯥꯝꯃꯒ ꯄꯨꯁꯜꯂꯛꯑꯦꯕ꯫ ꯑꯗꯣ ꯋꯥꯁꯦ ꯀꯩꯁꯨ ꯑꯩꯈꯣꯏꯗꯤ ꯌꯥꯝꯅ ꯉꯥꯡꯕꯒꯁꯦ ꯌꯥꯝ ꯍꯩꯄꯣꯟꯇꯦꯗ꯫ ꯁꯨꯝ ꯌꯨꯇꯨꯕ ꯑꯃ ꯍꯥꯡꯉꯨꯔꯦꯅ ꯑꯗꯨꯝ ꯄꯥꯏꯔꯤꯕ ꯍꯥꯏꯗꯨꯅꯤ꯫ ꯋꯥ ꯉꯥꯡꯕꯁꯨ ꯍꯩꯇꯦ꯫ ꯀꯩꯝꯇ ꯍꯩꯅꯒ ꯄꯥꯏꯕ ꯅꯠꯇꯦ꯫ ꯁꯤꯗ ꯂꯩꯔꯦ ꯍꯪꯒꯥꯝ, ꯑꯁꯤꯁꯨ ꯍꯥꯞꯆꯟꯗꯣꯏꯅꯤ ꯍꯤꯟꯖꯥꯡꯁꯤꯒ꯫ ꯍꯪꯒꯥꯝ ꯍꯥꯞꯄꯁꯦꯅꯦ, ꯃꯆꯨ ꯑꯃꯈꯛꯇꯤ ꯑꯣꯏꯕꯅꯤꯀꯣ, ꯃꯆꯨꯁꯦ ꯌꯥꯝ ꯐꯖꯗꯕꯅꯤ, ꯍꯤꯟꯖꯥꯡꯒꯤ ꯃꯆꯨꯁꯦ ꯐꯖꯊꯣꯛꯇꯕꯅꯤ꯫ ꯃꯄꯨꯝ ꯃꯄꯨꯝ ꯁꯨꯝ ꯍꯥꯞꯆꯜꯂꯁꯤꯔ ꯈꯪꯗꯦ, ꯃꯄꯨꯝ ꯃꯄꯨꯝ, ꯄꯄꯥ, ꯍꯪꯒꯥꯝꯁꯦ ꯃꯄꯨꯝ ꯍꯥꯞꯆꯜꯂꯣꯔꯥ? ꯍꯥ, ꯑꯣ ꯄꯄꯥ, ꯑꯣ ꯄꯄꯥ, ꯍꯪꯒꯥꯝꯁꯦ ꯃꯄꯨꯝ ꯃꯄꯨꯝꯗꯣ ꯍꯥꯞꯆꯜꯂꯣꯔꯥ? ꯌꯥꯝ ꯆꯥꯎꯗꯕꯅꯤꯅ꯫ ꯍꯪꯒꯥꯝꯁꯦ ꯌꯥꯝ ꯆꯥꯎꯗꯕꯅꯤꯅ ꯃꯄꯨꯝ ꯃꯄꯨꯝ ꯍꯥꯞꯆꯜꯂꯣꯔꯥ? ꯃꯌꯥꯏꯗ ꯑꯃꯨꯛ ꯁꯦꯒꯥꯏꯗꯅ꯫ ꯐꯔꯦ, ꯐꯔꯦ, ꯑꯗꯨꯗꯤ ꯁꯦꯒꯥꯏꯔꯣ, ꯑꯩ ꯏꯅꯦꯝꯕꯣꯛꯅ ꯁꯦꯒꯥꯏꯔ ꯍꯥꯞꯆꯜꯂꯒꯦ꯫ ꯁꯤ ꯍꯪꯒꯥꯝꯁꯦ ꯍꯥꯞꯆꯜꯂꯦ꯫ ꯑꯩꯈꯣꯏꯁꯨ ꯃꯔꯤ ꯐꯖ ꯀꯪꯃꯟꯅ ꯇꯧꯔꯤꯅꯤꯅꯦ꯫ ꯑꯗꯨ ꯍꯪꯒꯥꯝ ꯊꯥꯛꯄꯁꯤꯅ ꯃꯆꯨꯁꯦ ꯌꯥꯝꯅꯗꯤ ꯐꯖꯁꯟꯗ꯭ꯔꯕ ꯈꯪꯗꯦꯗ꯫ ꯑꯗꯨ ꯐꯖꯅꯗꯤ ꯁꯧꯔꯦ ꯏꯟꯖꯥꯡꯁꯦ꯫ ꯊꯣꯡꯕ ꯂꯣꯏꯔꯦ꯫ ꯑꯗꯣꯅꯦ, ꯃꯆꯨꯁꯦ ꯈꯤꯇꯪꯗꯤ ꯐꯖꯕ ꯋꯥꯠꯂꯦ, ꯍꯪꯒꯥꯝ ꯍꯥꯞꯄꯁꯤꯅ ꯇꯧꯔꯤꯔꯥ ꯈꯪꯗꯦꯕ꯫ ꯑꯗꯣ ꯍꯤꯟꯖꯥꯡꯁꯦ ꯑꯗꯨꯏꯁꯨ ꯑꯗꯨꯝ ꯍꯥꯎꯒꯗ ꯃꯥꯟꯕ꯭ꯔꯥ ꯌꯦꯡꯉꯣ ꯃꯌꯥꯝ꯫ ꯌꯥꯝ ꯏꯟꯇꯔꯦꯁ ꯑꯣꯏꯅꯗꯤ ꯊꯣꯡꯉꯤꯕꯅꯦ, ꯑꯗꯨꯕꯨ ꯈꯪꯗꯦ ꯍꯥꯎꯗꯣꯏꯔꯥ ꯍꯥꯎꯔꯣꯏꯗꯣꯏꯔꯥ꯫ ꯁꯤ ꯌꯦꯟꯊꯣꯛꯑꯦ ꯇꯦꯡꯀꯣꯠ ꯑꯃꯃꯝꯗ꯫ ꯃꯀꯥꯝꯒ ꯂꯣꯡꯊꯣꯛꯑꯦ ꯍꯥꯏꯁꯤ꯫ ꯑꯗꯨ ꯊꯝꯃꯣ꯫ ꯇꯨ ꯌꯨꯝꯒꯤ ꯄꯥ, ꯃꯃꯥꯁꯦ ꯀꯩ ꯃꯃꯤꯡ ꯀꯧꯏꯁꯦ? ꯀꯩ ꯃꯃꯤꯡ ꯀꯧꯒꯦ ꯄꯥꯁꯦ? ꯍꯩꯊꯨꯝ꯫ ꯍꯩꯊꯨꯝ꯫ ꯄꯥꯅꯤ ꯖꯥꯃꯤꯟ ꯍꯩꯊꯨꯝ ꯌꯨꯝꯒꯤ ꯄꯥꯜꯂꯝꯃꯦ꯫ ꯑꯩꯅ ꯑꯩꯈꯣꯏ ꯄꯥꯗ ꯑꯃ ꯍꯦꯛꯇꯠꯂꯒ ꯆꯥꯊꯣꯛꯑꯒꯦꯅ ꯍꯥꯏꯔꯦ, ꯍꯦꯛꯇꯣꯛꯑꯦ ꯑꯗꯨ꯫ ꯑꯃ ꯍꯦꯛꯇꯣꯛꯑꯦ, ꯑꯗꯨꯒ ꯆꯥꯊꯣꯛꯑꯒꯦ ꯍꯥꯏꯅ ꯍꯥꯏꯕ ꯑꯩꯅ꯫ ꯎꯄꯥꯏꯗꯣ ꯐꯖꯅ ꯆꯥꯔꯒꯦ ꯍꯥꯏꯕ꯫ ꯆꯥꯔꯒꯦ ꯍꯥꯏꯅꯅꯦ ꯑꯩꯅ ꯍꯦꯛꯇꯣꯛꯑꯦ ꯑꯃꯈꯛ꯫ ꯑꯁꯦꯡꯕ ꯍꯥꯎꯒꯗ꯭ꯔꯥ ꯍꯥꯎꯔꯣꯏꯗ꯭ꯔꯗꯤ ꯈꯪꯗꯦ꯫ ꯆꯥꯔꯒꯦ ꯁꯨꯝ ꯆꯥꯅꯤꯡꯕꯒꯤ꯫ ꯅꯨꯡꯊꯤꯟ ꯌꯧꯔꯗꯤ ꯍꯩ ꯍꯦꯛꯇ ꯆꯥꯅꯤꯡꯉꯦ ꯑꯩꯁꯦ꯫ ꯃꯔꯨꯗꯣ ꯃꯥꯡꯒꯅꯨ꯫ ꯑꯃꯈꯛ ꯆꯥꯔꯁꯦ꯫ ꯑꯩꯈꯣꯏꯒꯤ ꯄꯨꯈ꯭ꯔꯤ ꯃꯄꯥꯟꯁꯤ ꯄꯥꯅꯤ ꯖꯥꯃꯤꯟꯅꯤ, ꯀꯩꯅꯣꯅꯤ꯫ ꯍꯩꯊꯨꯝꯅꯤ꯫ ꯄꯥꯟꯗꯦ꯫ ꯍꯩꯅꯤꯕꯨ ꯍꯥꯏꯔꯗꯤ ꯑꯩꯗꯤ ꯆꯥꯅꯤꯡꯉꯤ꯫ ꯈꯔ ꯋꯥꯠꯂꯤꯕ ꯀꯩꯅꯣ? ꯑꯩꯒꯤ ꯁꯛꯁꯦ ꯌꯥꯝꯗꯤ ꯊꯤꯅ ꯄꯣꯛꯄꯤꯔꯝꯃꯤ ꯏꯁꯣꯔꯁꯤꯅ꯫ ꯈꯤꯇꯪ ꯐꯖꯅꯁꯨ ꯄꯣꯛꯄꯤꯔꯝꯗꯦ ꯁꯛꯁꯦ꯫ ꯌꯥꯝ ꯆꯤꯡꯅꯈ꯭ꯔꯦ ꯑꯗꯨꯅꯅꯤ꯫ ꯆꯤꯟꯁꯨ ꯃꯨꯕ, ꯏꯆꯤꯟ ꯏꯅꯥꯎ ꯂꯣꯏ ꯉꯧꯏ, ꯑꯩꯅ ꯃꯨꯏ꯫ ꯃꯃꯥꯡꯗ ꯄꯣꯛꯑꯝꯃꯗꯤꯅꯦ, ꯑꯗꯨ ꯑꯣꯏꯗꯤ ꯈꯔ ꯍꯦꯛ ꯐꯖꯒꯗꯕ꯫ ꯉꯧꯁꯨ ꯉꯧꯒꯗꯕ꯫ ꯑꯩ ꯏꯆꯤꯟ ꯏꯅꯥꯎ ꯃꯤ ꯄꯨꯝꯅꯃꯛꯅ ꯍꯥꯏ, ꯑꯩꯈꯣꯏ ꯏꯆꯤꯟ ꯏꯅꯥꯎꯁꯦ ꯑꯩꯁꯦ ꯃꯥꯟꯅꯗꯦ ꯍꯥꯏꯅ꯫ ꯃꯣꯏ ꯂꯣꯏ ꯉꯧꯏ, ꯑꯩ ꯏꯊꯣꯟꯗ ꯃꯨꯏ꯫ ꯀꯩꯒꯤꯅꯣ ꯁꯥ? ꯍꯌꯦꯡ ꯁꯤꯕ꯭ꯔꯥ? ꯕꯥꯔꯨꯅꯤꯒꯤ ꯅꯣꯡ ꯃꯃꯥꯡꯂꯥ? ꯑꯗꯨꯋꯥꯏꯗꯨꯒ ꯅꯤꯅꯤ ꯍꯨꯝꯅꯤ ꯑꯗꯨꯋꯥꯏꯗꯨꯒꯅꯤ꯫ ꯅꯣꯕꯦꯝꯕꯔꯗ ꯕꯥꯔꯨꯅꯤ ꯑꯣꯏꯕ꯭ꯔꯥꯅꯦ? ꯍꯥ? ꯅꯣꯕꯦꯝꯕꯔ ꯕꯥꯔꯨꯅꯤ ꯅꯠꯇꯦ꯫ ꯊꯣꯛꯇꯅ ꯕꯣꯕꯣꯟ ꯕꯕꯥ ꯈꯨꯔꯝꯃꯤꯕ꯫ ꯀꯨꯝꯍꯩ ꯀꯥꯖꯔꯛꯀꯅꯤ ꯍꯥꯏꯅ꯫ ꯑꯩꯁꯨ ꯕꯥꯔꯗꯦ ꯍꯥꯏꯕꯗ ꯄꯄꯥ ꯀꯃꯥꯏꯅ ꯗꯦꯠ ꯍꯥꯏꯔꯛꯏꯅꯣ? ꯅꯪ ꯈꯪꯕ꯭ꯔꯣ? ꯃꯨꯈꯁꯇꯣ ꯂꯩꯕ꯭ꯔꯣ ꯗꯦꯠꯁꯦ? ꯃꯃꯥꯅ ꯍꯥꯏ꯫ ꯅꯠꯇꯦ, ꯑꯩꯒꯤ ꯕꯥꯔꯗꯦꯅꯤꯅꯦ ꯉꯁꯤ ꯍꯥꯏꯅ ꯃꯨꯅꯨꯅ ꯍꯥꯏꯔꯛꯇ꯭ꯔꯅꯦ? ꯄꯄꯥꯅ ꯍꯥꯏꯔꯛꯇꯅꯦ, ꯅꯣꯕꯦꯝꯕꯔ ꯗꯦꯠ 5 ꯍꯥꯏꯅ꯫ ꯑꯗꯣ ꯃꯨꯈꯁꯇꯣ ꯂꯩꯔꯥ ꯅꯠꯇ꯭ꯔꯥ ꯑꯗꯨꯝ? ꯑꯗꯨꯕꯨꯗꯤ ꯂꯩꯌꯦ꯫ ꯅꯣꯕꯦꯝꯕꯔ ꯗꯦꯠ꯫ ꯍꯥꯏꯗ꯭ꯔꯗꯤ ꯅꯤꯡꯁꯤꯡꯗꯦ꯫ ꯆꯤꯆꯦ, ꯅꯪ ꯀꯌꯥꯔꯛ ꯄꯣꯛꯏꯅꯣ ꯍꯥꯏꯔꯣꯅꯦ꯫ ꯍꯥ? ꯆꯤꯆꯦ? ꯀꯔꯤ ꯍꯥꯏꯅꯣ? ꯀꯔꯤ ꯍꯥꯏꯅꯣ? ꯀꯣꯛ ꯉꯥꯎꯔꯦ꯫ ꯆꯤꯆꯦꯅ ꯗꯦꯠ ꯀꯌꯥꯗ ꯄꯣꯛꯏꯅꯣ? ꯅꯤꯡꯁꯤꯡꯉꯤꯕ ꯌꯦꯡꯉꯦ꯫ ꯀꯥꯎꯔꯦ, ꯀꯥꯎꯔꯦ꯫ ꯑꯩ ꯀꯃꯥꯏꯅ ꯅꯤꯡꯁꯤꯡꯉꯝꯃꯤꯕ? ꯅꯪꯒꯤꯗꯨꯅ ꯈꯔ ꯋꯥꯕꯅꯤꯅ꯫ ꯅꯤꯡꯁꯤꯡꯕ꯫ ꯑꯩ ꯄꯣꯛꯄꯗ ꯋꯥꯕꯅ, ꯋꯥꯕꯅ꯫ ꯁꯤꯜꯆꯔꯒꯤ ꯍꯣꯁꯄꯤꯇꯥꯜ ꯄꯨꯝꯅꯃꯛꯇ꯫ ꯅꯣꯏ ꯅꯆꯦꯗꯤ ꯑꯗꯨ ꯁꯤꯗꯒꯤ ꯌꯨꯝꯗ ꯍꯣꯠꯅꯔꯒ ꯑꯣꯅꯥꯔ ꯄꯣꯛꯏ꯫ ꯇꯦꯕꯜꯗ ꯂꯣꯡꯊꯣꯛꯑꯒ ꯊꯥꯡꯉꯤꯕ꯫ ꯂꯩꯈꯣꯝ ꯃꯔꯛꯇ ꯊꯥꯡꯉꯤꯅꯤꯀꯣ꯫ ꯑꯩ ꯄꯣꯛꯄꯗꯅ ꯑꯃꯨꯛ ꯀꯩꯗꯧꯔꯤ? ꯁꯤꯜꯆꯔꯒꯤ ꯍꯣꯁꯄꯤꯇꯥꯜ ꯄꯨꯝꯅꯃꯛꯇ ꯉꯝꯃꯔꯣꯏ, ꯉꯝꯃꯔꯣꯏ, ꯂꯣꯏ ꯊꯥꯗꯣꯔꯛꯑꯦ꯫ ꯂꯥꯁꯇ ꯃꯦꯗꯤꯀꯦꯜꯗ ꯄꯣꯛꯏꯅꯦ꯫ ꯃꯦꯗꯤꯀꯦꯜꯗꯁꯨ ꯗꯥꯛꯇꯔ ꯂꯩꯇꯕ꯫ ꯀꯝꯄꯥꯎꯟꯗꯔꯅ ꯄꯣꯛꯏ꯫ ꯃꯦꯆꯤꯟꯗꯤ ꯁꯨꯕꯅꯤꯅꯅꯦ꯫ ꯅꯨꯃꯤꯠ ꯀꯌꯥꯅꯤꯅꯣ? ꯏꯃꯥ ꯏꯄꯦꯝꯃ ꯌꯥꯝꯈ꯭ꯔꯦ꯫ ꯅꯨꯃꯤꯠ 7ꯅꯤ ꯍꯥꯏꯔ? ꯅꯥꯔꯤꯁꯤꯀꯥꯗ ꯏꯍꯥꯟ ꯍꯥꯟꯅ꯫ ꯃꯤ ꯄꯨꯝꯅꯃꯛꯅ ꯁꯤꯔꯅꯤ ꯍꯥꯏꯌꯦ, ꯑꯉꯥꯡ ꯍꯤꯡꯉꯔꯣꯏꯅ꯫ ꯅꯥꯔꯤꯁꯤꯀꯥꯗ ꯄꯨꯛꯅꯨꯡꯗ ꯑꯉꯥꯡ ꯁꯤꯔꯦ ꯍꯥꯏꯔꯤꯕ꯫ ꯅꯥꯔꯤꯁꯤꯀꯥꯗ, ꯑꯗꯨꯗꯒꯤ ꯁꯤꯚꯤꯜꯗ꯫ ꯑꯗꯨꯗꯒꯤ ꯑꯇꯣꯞꯄ ꯆꯦꯝꯕꯔ ꯑꯃꯗ ꯑꯃꯨꯛ ꯆꯠꯂꯦ꯫ ꯑꯗꯒꯤ ꯑꯃꯨꯛꯀ ꯑꯃꯨꯛ ꯄ꯭ꯔꯥꯏꯚꯦꯠꯇꯁꯨ ꯒꯣꯔꯃꯦꯟꯗꯁꯨ ꯂꯣꯏꯅ ꯉꯝꯃꯔꯣꯏ ꯍꯥꯏꯗꯣꯔꯕ? ꯑꯉꯥꯡ ꯁꯤꯔꯦ ꯍꯥꯏꯔ ꯀꯃꯥꯏꯅ ꯍꯤꯡ ꯂꯩꯔꯝꯃꯤꯅꯣ? ꯈꯣꯡ ꯀꯞꯄꯩꯔꯕ ꯄꯣꯛꯄ ꯂꯣꯏꯕꯒ ꯑꯗꯨꯝ? ꯁꯤꯔꯒ ꯂꯥꯏꯀꯠꯅꯔꯨꯕ꯭ꯔꯣ ꯉꯥꯏꯍꯥꯛꯇꯪ? ꯃꯅꯨꯡꯗꯅꯦ, ꯄꯨꯛꯅꯨꯡꯗꯅꯦ꯫ ꯄꯣꯛ ꯂꯣꯏꯔꯒꯗꯤ ꯀꯔꯤꯝ ꯇꯧꯔꯝꯗ꯭ꯔꯕꯕ ꯑꯗꯣ? ꯀꯔꯤꯝ ꯇꯧꯗꯦ꯫ ꯅꯨꯃꯤꯠ 7ꯅꯤ ꯆꯤꯡꯅꯔꯒ ꯍꯤꯡꯕꯨ ꯍꯤꯡꯉꯝꯃꯤ ꯍꯥꯏꯒꯨꯝꯅ ꯑꯩ꯫ ꯑꯁꯤꯒ ꯅꯪ ꯍꯤꯡ ꯂꯥꯛꯑꯦ, ꯅꯪ ꯊꯥꯊꯥꯔꯣ? ꯏꯃꯥꯁꯨ ꯋꯥꯍꯟꯕ꯫ ꯍꯥ? ꯃꯃꯥ ꯋꯥꯈꯤꯕꯁꯤꯗꯤ꯫ ꯅꯃꯥ ꯑꯩ ꯈ꯭ꯋꯥꯏꯗꯩ ꯄꯣꯛꯄꯗ ꯋꯥꯈ꯭ꯔꯦ ꯍꯥꯏꯁꯦ ꯌꯥꯝꯅ ꯑꯩꯈꯣꯏ ꯃꯥꯁꯦ꯫ ꯅꯨꯡꯉꯥꯏꯇꯦꯅꯦ ꯍꯧꯖꯤꯛ ꯈꯟꯖꯜꯂꯨꯔꯒ ꯑꯩꯈꯣꯏ ꯃꯥ꯫ ꯅꯣꯏ ꯃꯌꯥꯝꯗꯤ ꯑꯗꯨꯝ ꯋꯥ ꯂꯥꯛꯑꯝꯃꯤ ꯐꯩ꯫ ꯃꯔꯝ ꯄꯨꯝꯅꯃꯛꯇ꯫ ꯃꯨꯕꯨ ꯃꯨꯔꯗꯤ ꯐꯅ ꯐꯖꯔꯁꯨ ꯊꯤꯔꯦꯅꯦ꯫ ꯋꯥꯔꯤ ꯍꯥꯏꯕ ꯑꯗꯨꯅꯤ꯫ ꯉꯧꯔꯗꯤ ꯅꯕꯨꯛꯇ ꯐꯧ ꯂꯣꯏꯔꯦ꯫ ꯉꯥꯔꯤ ꯉꯧꯔꯗꯤ꯫ ꯉꯧꯔꯒ ꯊꯕꯛ ꯀꯥꯟꯅꯗꯕꯁꯨ ꯌꯥꯝ ꯂꯩ꯫ ꯂꯥꯏꯝ ꯊꯤꯍꯦ, ꯂꯥꯏꯝ ꯊꯤꯍꯦ, ꯂꯥꯏꯝ ꯊꯤꯍꯦ꯫ ꯑꯩꯒꯤ ꯁꯛꯁꯦ ꯀꯔꯝꯕ ꯏꯁꯣꯔꯅ ꯁꯦꯝꯃꯩꯅꯣ? ꯀꯞꯅꯤꯡꯉꯦ꯫ ꯀꯩꯝ ꯀꯥꯟꯅꯗꯦ꯫ ꯍꯤꯗꯥꯛꯇꯤ ꯑꯩꯈꯣꯏꯗꯤ ꯀꯥꯟꯅꯈ꯭ꯔ ꯄꯣꯠꯅꯤꯍꯦ꯫ ꯁꯛ ꯊꯤꯖꯕꯩ ꯋꯥꯇꯅꯤ ꯀꯥꯏ ꯋꯥꯔꯤꯗꯣ꯫ ꯏꯁꯥꯅ ꯏꯁꯥꯕꯨ ꯉꯥꯡꯕ ꯃꯇꯦꯛ ꯑꯃ ꯊꯥꯒꯠꯍꯧꯔꯤꯅꯤ꯫ ꯗꯥꯔꯤꯗ ꯐꯝꯃ ꯍꯩ ꯆꯥꯅꯔꯤ꯫